ꯀꯅꯥ ꯀꯅꯥ ꯊꯣꯛꯂꯛꯏ ꯌꯦꯡꯁꯤ꯫ ꯆꯂꯣ, ꯀꯅꯥ ꯀꯅꯥ ꯌꯦꯡꯒꯦ? ꯀꯅꯥ ꯀꯅꯥ ꯊꯣꯛꯂꯛꯏ ꯌꯦꯡꯁꯤ꯫ ꯑꯕꯦꯆꯥ ꯊꯣꯛꯂꯛꯄ꯭ꯔꯥ ꯌꯦꯡꯁꯤ꯫ ꯆꯥꯆꯥ ꯊꯣꯛꯂꯛꯄ꯭ꯔꯥ ꯌꯦꯡꯁꯤ ꯂꯥꯎ꯫ ꯍꯦꯜꯂꯣ, ꯍꯥꯏ ꯍꯥꯏꯔꯨꯁꯦ꯫ ꯅꯠꯇꯦꯗ, ꯂꯥꯏꯚ ꯊꯥꯗꯣꯏꯅꯤ ꯌꯨꯇꯨꯕꯇ꯫ ꯑꯩ ꯉꯝꯖꯔꯣꯏ꯫ ꯑꯩꯗꯤ ꯂꯥꯎ ꯐꯝꯃꯣ ꯁꯤꯒ꯫ ꯍꯥꯏ ꯇꯧꯁꯤ ꯂꯥꯎ꯫ ꯍꯥꯏ ꯇꯧ ꯂꯥꯎ꯫ ꯑꯩ ꯍꯥꯏꯔꯣꯁꯦ꯫ ꯏꯁ꯫ ꯑꯩ ꯑꯦꯟꯖꯦꯜꯅꯤ꯫ ꯑꯦꯟꯖꯦꯜ꯫ ꯅꯤ꯫ ꯃꯌꯥꯝ ꯆꯥꯛ ꯆꯥꯔꯕꯣ? ꯆꯥꯛ ꯆꯥꯔꯕꯣ? ꯕꯣ, ꯆꯥꯛ ꯆꯥꯔꯕꯣ? ꯍꯥꯏꯔꯨꯁꯦ꯫ ꯍꯥꯏꯔꯨꯁꯦ꯫ ꯍꯥꯏ ꯍꯥꯏꯔꯨꯁꯦ, ꯍꯥꯏ ꯍꯥꯏꯔꯨꯁꯦ꯫ ꯈꯨꯠ ꯇꯧ꯫ ꯔꯥꯏꯠ ꯍꯦꯟꯅ ꯇꯧꯒꯗꯕꯅꯤ꯫ ꯔꯥꯏꯠ ꯍꯦꯟꯅ ꯇꯧꯁꯦ꯫ ꯔꯥꯏꯠ ꯍꯦꯟꯅꯅꯦ ꯍꯥꯏ ꯇꯧ꯫ ꯍꯥꯏ꯫ ꯀꯅꯥ ꯀꯅꯥꯅꯣ ꯀꯃꯦꯟ ꯇꯧꯕꯤꯔꯛꯑꯣ꯫ ꯀꯅꯥꯝꯇꯕꯨ ꯌꯦꯡꯕꯤꯗ꯭ꯔꯦ꯫ ꯃꯤ 7 ꯈꯛꯇꯪ ꯂꯥꯛꯆꯔꯤ ꯍꯧꯖꯤꯛ ꯍꯧꯖꯤꯛ꯫ ꯃꯦꯝꯕꯔ 7 ꯂꯩꯖꯧꯗ꯭ꯔꯥ? ꯑꯣ꯫ ꯌꯦꯡꯉꯤꯔꯣ ꯁꯦ? ꯀꯅꯥ ꯀꯅꯥꯅꯣ ꯀꯃꯦꯟ ꯇꯧꯕꯤꯔꯛꯑꯣ꯫ ꯀꯃꯦꯟ ꯄꯤꯔꯛꯎ ꯍꯥꯏꯌꯣ꯫ ꯌꯥꯔꯦ, ꯌꯥꯔꯦ꯫ ꯄꯤꯔꯛꯎ꯫ ꯀꯃꯦꯟ ꯍꯥꯏꯗꯤ ꯈꯪꯗꯕꯅꯤ꯫ ꯀꯃꯦꯟ ꯍꯥꯏꯔꯣ꯫ ꯌꯦꯁ꯫ 37 ꯌꯧꯈ꯭ꯔꯦ ꯃꯆꯥ꯫ ꯅꯪꯒꯤꯅꯦ ꯁꯟꯗꯦ ꯃꯟꯗꯦꯗꯣ ꯑꯝꯇ ꯍꯥꯏꯗꯣꯛꯈꯣꯁꯦ꯫ ꯋꯥꯠꯂꯤ꯫ ꯂꯩꯗꯤ꯫ ꯋꯥꯠꯂꯤ꯫ ꯇ꯭ꯋꯤꯁꯗꯦ ꯍꯥꯏꯔꯣ꯫ ꯇ꯭ꯋꯤꯁꯗꯦꯒ꯫ ꯍꯩꯇꯦ, ꯍꯩꯇꯦ, ꯃꯆꯥ ꯍꯩꯇꯦ꯫ ꯑꯣ, ꯃꯣꯏ ꯊꯕꯛ ꯐꯕꯤ꯫ ꯀꯅꯥ ꯀꯅꯥꯅꯣ? ꯑꯩꯈꯣꯏ ꯍꯧꯖꯤꯛ ꯅꯨꯡꯗꯥꯡꯗ ꯃꯤ 48 ꯂꯩ꯫ ꯁꯥꯎꯔꯛꯇ꯭ꯔꯤꯅꯦ꯫ ꯄ꯭ꯔꯣꯒ꯭ꯔꯥꯝ ꯇꯧꯔꯤ꯫ ꯀꯅꯥ ꯀꯅꯥꯅꯣꯁꯦ ꯄꯥꯔꯣ, ꯑꯝꯇ ꯎꯗꯦ꯫ ꯑꯦꯟ ꯁꯦꯇꯔꯗꯦ꯫ ꯀꯅꯥ ꯀꯅꯥꯅꯣ ꯃꯤꯡꯁꯦ ꯑꯝꯇ ꯍꯥꯏꯔꯣ꯫ ꯁꯤ ꯏꯔꯤ ꯃꯌꯥꯝꯁꯦ ꯀꯩꯅꯣꯁꯦ? ꯏꯆꯦ, ꯀꯔꯤ ꯃꯊꯦꯜ ꯆꯥꯔꯒꯦ? ꯍꯥꯏꯔꯣ꯫ ꯆꯥꯗ꯭ꯔꯤ, ꯑꯃ ꯉꯥꯏꯍꯥꯛ ꯂꯩ ꯎꯠꯂꯛꯀꯦ ꯃꯊꯦꯜ ꯃꯌꯥꯝꯗꯣ꯫ ꯑꯗꯒꯤ ꯑꯃꯅ, "ꯏꯆꯦ, ꯅꯨꯡꯉꯥꯏꯔꯤꯕ꯭ꯔꯣ?" ꯍꯥꯏꯌꯦ꯫ ꯃꯃꯤꯡꯁꯦ ꯀꯅꯥꯅꯣ? ꯑꯣ, ꯃꯃꯤꯡꯂꯣ? ꯃꯃꯤꯡ ꯀꯥꯏꯅ ꯍꯦꯝꯕꯣꯕꯤ, ꯍꯦꯝꯕꯣꯕꯤ ꯐꯦꯃꯤꯂꯤ ꯍꯥꯏ ꯃꯥꯜꯂꯦ꯫ ꯍꯦꯝꯕꯣꯕꯤ, ꯕꯣꯕꯤ ꯍꯧꯖꯤꯛꯇ ꯃꯌꯥꯝꯒꯤ ꯁꯤꯅꯥꯝꯈꯨꯟꯗꯩ ꯍꯜꯂꯛꯑꯦ ꯑꯩꯈꯣꯏ, ꯁꯤꯅꯥꯝꯈꯨꯟꯗꯩ꯫ ꯃꯤꯠ ꯎꯗꯦꯅꯦ꯫ ꯄꯥꯟꯗꯝ ꯍꯥꯏ ꯃꯥꯜꯂꯦ꯫ ꯃꯌꯥꯝꯒꯤ ꯄꯥꯟꯗꯝ꯫ ꯏꯆꯦ, ꯑꯣ, ꯃꯌꯥꯝꯒꯤ ꯄꯥꯟꯗꯝ ꯉꯁꯤ ꯁꯤꯅꯥꯝꯈꯨꯟꯗꯅꯦ꯫ ꯄꯥꯟꯗꯝ, ꯍꯩꯊꯕ ꯅꯣꯡꯁꯤꯗꯤ ꯏꯁꯤꯡ ꯕꯥꯜꯇꯤꯡꯗꯤ ꯍꯩꯊꯕ ꯑꯗꯨꯃꯥꯏꯅ ꯇꯧꯋꯦ, ꯍꯩꯊꯕꯁꯤꯗꯤ꯫ ꯈꯣꯟ ꯇꯥꯏꯁꯦ ꯎꯕ꯭ꯔꯥ? ꯑꯗꯨꯒ ꯍꯜꯂꯛꯑꯒ ꯍꯩꯔꯣꯛ ꯆꯠꯂꯨꯔꯦ, ꯍꯩꯔꯣꯛ꯫ ꯐꯣꯟꯗꯣ ꯂꯥꯞꯅ ꯊꯝꯕꯅꯤꯅ ꯑꯩ ꯄꯥꯕ ꯎꯗꯤꯌꯦ ꯃꯤꯠꯁꯦ꯫ ꯑꯩꯈꯣꯏ ꯄꯥꯔꯣ꯫ ꯃꯦ꯫ ꯄꯥꯔꯣ꯫ ꯍꯧꯖꯤꯛ ꯆꯥꯛ ꯆꯥꯕ ꯂꯥꯛꯏꯌꯦ꯫ ꯎꯗꯕ ꯏꯕꯥꯏꯗꯤ꯫ ꯏꯕꯥꯏ ꯍꯣꯖꯥꯏꯗ, ꯑꯩꯅ ꯃꯅꯤꯄꯨꯔꯗ꯫ ꯈꯨꯗꯣꯞ, ꯈꯨꯗꯣꯞ ꯍꯥꯏꯕ ꯍꯩꯅꯦ꯫ ꯑꯃꯨꯛꯀ ꯍꯥꯏꯔꯦ, ꯏꯆꯦ, ꯑꯩ ꯀꯩꯅꯣ ꯃꯐꯝꯗꯒꯤ ꯍꯜꯂꯛꯄꯗ ꯉꯥꯏꯔꯤꯌꯦ, ꯏꯆꯦ꯫ ꯑꯣ꯫ ꯏꯆꯦ, ꯑꯩ ꯃꯐꯝꯗꯒꯤ ꯍꯜꯂꯛꯄꯗ ꯉꯥꯏꯔꯤꯌꯦ꯫ ꯉꯁꯤ ꯈꯔ ꯃꯈꯣꯟ ꯇꯥꯏ ꯍꯥꯏꯕꯅꯤ꯫ ꯃꯈꯣꯟ ꯉꯁꯤ ꯈꯔ ꯀꯥꯞꯄꯦ꯫ ꯑꯗꯨ ꯃꯈꯣꯟ ꯑꯝꯇ ꯇꯥꯗꯦ꯫ ꯀꯥꯏꯗ ꯀꯥꯞꯄꯤꯅꯣ? ꯉꯁꯤ ꯀꯩꯅꯣ, ꯀꯗꯥꯡꯕꯟ ꯍꯥꯏ ꯃꯥꯜꯂꯦ꯫ ꯂꯣꯀꯦꯁꯟ ꯊꯝꯅꯥ ꯄꯨꯈ꯭ꯔꯤꯗ ꯈꯔ ꯇꯥꯏ꯫ ꯃꯃꯥꯏ ꯐꯣꯟꯅꯦ꯫ ꯃꯃꯥꯏ ꯐꯣꯟꯅꯦ꯫ ꯑꯩꯈꯣꯏ ꯍꯧꯖꯤꯛ ꯆꯥꯛ ꯆꯥꯒꯦ ꯂꯥꯛꯏꯌꯦꯕ꯫ ꯆꯥꯛ ꯀꯧꯔꯤꯕ꯫ ꯑꯌꯨꯛ ꯅꯨꯡꯊꯤꯟ ꯆꯥꯕ ꯁꯪꯅꯗ꯭ꯔꯦ, ꯄ꯭ꯔꯣꯒ꯭ꯔꯥꯝ ꯀꯟꯅꯕꯗ ꯅꯨꯡꯗꯥꯡꯗ ꯑꯣꯏꯅ ꯆꯥꯛ ꯀꯧꯔꯦ꯫ ꯀꯅꯥꯝ ꯂꯥꯛꯇ꯭ꯔꯤ ꯑꯇꯩꯗꯤ꯫ ꯀꯅꯥꯝ ꯂꯥꯛꯇꯦ, ꯃꯤ ꯀꯌꯥꯅꯣ ꯁꯣꯝꯗ ꯂꯩꯁꯦ? 76 ꯅꯠꯇꯦ, ꯑꯩꯅ ꯍꯥꯏꯗꯤ ꯃꯦꯁꯦꯖ, ꯀꯃꯦꯟ ꯂꯥꯛꯇꯦ꯫ ꯑꯃꯅ ꯑꯁꯥꯃꯥ SK ꯍꯥꯏꯔꯣ? ꯏꯆꯦ ꯀꯩꯅꯣ, ꯏꯆꯦꯁꯦ ꯀꯩꯗꯧꯔꯤꯅꯣ ꯍꯥꯏ ꯃꯥꯜꯂꯦ꯫ ꯑꯩꯔꯣ, ꯆꯥꯛ ꯆꯥꯕ ꯂꯥꯛꯏꯕ, ꯆꯥꯛ ꯆꯥꯕ꯫ ꯚꯥꯠ ꯈꯥꯏꯕꯣ? ꯑꯁ, ꯀꯩ ꯍꯥꯏꯕꯗꯨ ꯅꯪ? ꯑꯗꯨ ꯑꯩꯈꯣꯏ ꯈꯪꯗꯦ꯫ ꯑꯗꯨ ꯂꯣꯟꯗꯣ ꯑꯩꯈꯣꯏ ꯁꯔꯨꯛ ꯌꯥꯎꯗꯦ꯫ ꯑꯗꯨꯗꯤ ꯑꯩꯈꯣꯏ ꯌꯥꯎꯗꯦ꯫ ꯚꯥꯠ ꯈꯥꯏꯕꯣ? ꯑꯩ ꯆꯥꯛ ꯆꯥꯕ ꯂꯥꯏꯚ ꯊꯥꯔꯛꯀꯦ ꯌꯦꯡꯉꯨ꯫ ꯀꯩ ꯀꯩ ꯃꯊꯦꯜꯅꯣ ꯍꯥꯏꯗꯣ꯫ ꯃꯊꯦꯜ, ꯃꯊꯦꯜ꯫ ꯏꯆꯦ, ꯀꯩꯅꯣ, ꯏꯆꯦ ꯏꯇꯣꯝꯇ ꯂꯥꯛꯄꯔꯣ ꯏꯝꯐꯥꯜꯗ? ꯃꯍꯦꯁ ꯁꯔꯃ꯫ ꯅꯠꯇꯦ, ꯏꯆꯥ ꯅꯤꯄꯥꯒ ꯂꯥꯛꯄꯅꯦ꯫ ꯏꯆꯥ ꯅꯤꯄꯥ, ꯑꯩ ꯀꯃꯦꯟ ꯄꯥꯅꯕꯁꯦ ꯅꯦꯛꯏꯅꯤ꯫ ꯀꯔꯤ? ꯇꯥꯏ ꯃꯆꯥ, ꯀꯔꯤ? ꯇꯥꯏ꯫ ꯑꯗꯨ ꯍꯦꯛꯇ ꯍꯥꯏꯕ ꯌꯥꯕ꯭ꯔꯥ? ꯍꯥꯏꯌꯨ꯫ ꯑꯗꯨ ꯍꯦꯛꯇ ꯍꯥꯏꯕ ꯌꯥꯕ꯭ꯔꯥ? ꯄꯥꯟꯃꯩ ꯈꯥꯝꯄꯨꯏ ꯍꯥꯏꯔ꯫ ꯉꯁꯤꯒꯤ ꯄꯥꯎ ꯂꯩꯕ꯭ꯔꯣ? ꯂꯩꯕ꯭ꯔꯣ? ꯉꯁꯤ ꯎꯗ꯭ꯔꯦ ꯃꯆꯥ ꯊꯣꯏ꯫ ꯑꯩꯈꯣꯏ ꯁꯤꯅꯥꯈꯣꯟꯗꯩ ꯍꯜꯂꯛꯄꯗ ꯂꯩꯇ꯭ꯔꯕꯣ? ꯉꯁꯤꯒꯤ ꯄꯥꯎ ꯂꯩꯇ꯭ꯔꯕꯣ? ꯑꯩ ꯚꯤꯗꯤꯑꯣ ꯅꯝꯕ ꯁꯪꯗꯦꯀꯣ꯫ ꯑꯗꯒꯤ ꯑꯃꯅ, ꯑꯩ ꯆꯥ ꯇꯧꯔꯤꯁꯦ ꯌꯦꯡꯉꯨ꯫ ꯍꯥꯏ ꯍꯥꯏꯔꯨꯁꯦ ꯑꯝꯇ꯫ ꯋꯥꯔꯦꯞꯄꯝꯅ ꯌꯥꯏꯐꯔꯦ, ꯌꯥꯏꯐꯔꯦ꯫ ꯌꯥꯏꯐꯔꯦ꯫ ꯏꯟꯗ꯭ꯔꯀꯨꯃꯥꯔ, ꯇꯥꯃꯣ ꯏꯟꯗ꯭ꯔꯀꯨꯃꯥꯔꯔꯣ ꯍꯣꯖꯥꯏꯒꯤꯗꯣ? ꯏꯆꯦ ꯏꯕꯦꯝꯆꯥꯒꯤ ꯏꯟꯗ꯭ꯔꯀꯨꯃꯥꯔꯗꯨꯔꯣ? ꯋꯥꯔꯦꯛꯄꯝ ꯏꯟꯗ꯭ꯔꯀꯨꯃꯥꯔ ꯍꯥꯏ꯫ ꯃꯤ 104, 107 ꯃꯤ ꯂꯩ꯫ ꯀꯃꯦꯟ ꯑꯝꯇ ꯇꯧꯕꯤꯔꯣ꯫ ꯗꯛ, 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 ꯗꯛ꯫ ꯗꯛ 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 ꯄꯥꯊꯣꯔꯛꯑꯒꯦ ꯀꯥꯏꯌꯣ꯫ ꯃꯥ ꯅꯨꯡꯉꯥꯏꯔꯤ, ꯑꯩ ꯄꯥꯅꯕꯅꯤ ꯀꯥꯏ, ꯃꯤꯠꯀꯁꯨ ꯌꯥꯗꯦ꯫ ꯑꯁꯣꯛ ꯂꯥꯛꯄ ꯁꯨꯃꯥꯏꯅ ꯊꯥꯡꯗꯣꯛꯑ ꯉꯝꯃꯔꯣꯏ, ꯑꯗꯨꯗ ꯑꯩꯉꯣꯟꯗ ꯅꯝꯃꯜꯂꯦ, ꯐꯣꯀꯁ ꯄꯤꯃꯜꯂꯦ ꯑꯩꯉꯣꯟꯗ꯫ ꯑꯩꯈꯣꯏ ꯃꯊꯦꯜ ꯎꯠꯀꯦ, ꯃꯊꯦꯜ꯫ ꯑꯣꯏ, ꯃꯥ ꯈꯨꯖꯦꯡꯁꯦ ꯉꯁꯥꯏ ꯀꯩꯅꯣꯗ ꯇꯧꯔꯨꯕꯩꯅꯦ, ꯅꯥꯕꯅ ꯂꯣꯏꯔꯦ꯫ ꯑꯣꯖꯥꯅꯦ ꯑꯩꯈꯣꯏꯒꯤ ꯐꯝꯃꯤꯕꯁꯦ꯫ ꯑꯣ, ꯆꯥꯛꯀꯤ ꯃꯁꯤꯡ ꯊꯤꯔꯤꯔꯣ? ꯗꯕꯜ ꯗꯕꯜ ꯆꯥꯁꯜꯂ ꯂꯣꯏꯔꯦ, ꯀꯩꯗꯧꯔꯒꯦ? ꯆꯤꯡꯈꯩ, ꯅꯪ ꯍꯥꯟꯅ ꯐꯝꯃꯁꯤꯔꯣ? ꯍꯥꯏ ꯇꯧꯔꯣ ꯑꯝꯇ꯫ ꯍꯥꯏ ꯇꯧꯔꯣ꯫ ꯇꯧꯔꯤꯁꯦ ꯌꯦꯡꯉꯨꯁꯦ꯫ ꯁꯤꯅ ꯒꯨꯟꯗꯥꯅꯤ꯫ ꯍꯦꯔꯣꯅꯤ, ꯍꯦꯔꯣ, ꯍꯦꯔꯣ꯫ ꯍꯦꯔꯣꯅꯤ, ꯍꯦꯔꯣ꯫ ꯇꯤꯚꯤꯗ, ꯇꯤꯚꯤꯗ, ꯇꯤꯚꯤꯗ꯫ ꯍꯦꯔꯣꯅꯤ, ꯍꯦꯔꯣ꯫ ꯍꯤꯟꯖꯥꯡꯗꯣ, ꯍꯤꯟꯖꯥꯡ ꯃꯊꯦꯜ ꯌꯦꯡꯒꯦꯁꯦ ꯌꯦꯡꯉꯣ꯫ ꯇꯦꯡꯅꯧꯃꯟꯕꯤ ꯀꯅꯥ ꯀꯅꯥ ꯆꯥꯅꯤꯡꯉꯤ? ꯀꯥꯡꯁꯣꯏ ꯆꯥꯅꯤ, ꯏꯔꯣꯝꯕ ꯆꯥꯅꯤ, ꯇꯦꯡꯅꯧꯃꯟꯕꯤ ꯆꯥꯅꯤ, ꯉꯥ ꯊꯣꯡꯕ ꯆꯥꯅꯤ, ꯌꯦꯟ ꯊꯣꯡꯕ ꯆꯥꯅꯤ, ꯂꯣꯏ ꯊꯣꯡ ꯆꯥꯅꯤ꯫ ꯉꯥ ꯊꯣꯡꯕ, ꯑꯁꯤ ꯗꯥꯔꯨꯋꯥꯡꯗ ꯌꯦꯟ ꯆꯥꯔꯝꯗ꯭ꯔꯦ꯫ ꯆꯥꯗꯕꯅꯤ꯫ ꯉꯥ ꯃꯆꯥ ꯑꯃꯨꯛ ꯊꯣꯡ ꯌꯥꯔꯦ꯫ ꯑꯩꯁꯨ ꯌꯦꯟ ꯆꯥꯅꯤꯡꯗꯦ꯫ ꯌꯥꯔꯦ, ꯑꯩꯗꯤ ꯏꯔꯣꯝꯕ ꯆꯥꯔꯦ, ꯌꯥꯔꯦ, ꯀꯥꯡꯁꯣꯏ ꯆꯥꯔ ꯌꯥꯔꯦ꯫ ꯍꯣꯏꯅꯦ, ꯁꯨꯝ ꯖꯨꯍꯥ ꯊꯣꯡꯕ꯭ꯔꯥ ꯈꯔ ꯆꯥꯅꯔ ꯂꯣꯏꯔꯦ, ꯀꯩꯗꯧꯔꯒꯦ? ꯀꯅꯥ ꯂꯨꯋꯥꯡꯕ ꯍꯣꯏ ꯀꯥꯏ ꯆꯠꯈ꯭ꯔꯒꯦ? ꯑꯝꯇ ꯀꯧ ꯍꯥꯏꯕ꯫ ꯑꯩꯅ ꯑꯃꯨꯛ ꯂꯥꯎꯗꯤ ꯂꯥꯎꯔꯝꯃꯕꯅꯦ꯫ ꯁꯟꯖꯣꯏꯗꯤ? ꯑꯝꯇ ꯑꯁꯤ ꯂꯩꯔꯣ꯫ ꯑꯁꯤ ꯂꯩꯔꯣꯀꯣ꯫ ꯇꯥꯕꯅꯤ, ꯈꯔ ꯂꯩꯔꯣ꯫ ꯍꯦ! ꯀꯥꯏ ꯂꯩꯈ꯭ꯔꯒꯦ? ꯁꯟꯖꯣꯏ! ꯁꯟꯖꯣꯏ! ꯂꯨꯋꯥꯡꯕꯧ! ꯈꯨꯝꯃꯛꯇꯦ꯫ ꯎꯝꯕꯗ ꯆꯠꯀꯦ, ꯀꯨꯀꯤ ꯎꯕ꯭ꯔꯥ ꯌꯦꯡꯒꯦ ꯃꯌꯥꯝ꯫ ꯑꯣ, ꯂꯥꯛꯑꯒꯦꯔꯣ? ꯁꯟꯖꯣꯏ ꯂꯥꯛꯑꯒꯦꯔꯣ? ꯑꯣ, ꯁꯟꯖꯣꯏ꯫ ꯂꯨꯋꯥꯡꯕꯧ꯫ ꯂꯥꯛꯑꯣ ꯔꯣꯖꯤꯇꯥ, ꯂꯥꯛ ꯃꯇꯝ ꯆꯥꯔꯁꯤ, ꯀꯥꯟꯅ ꯄꯣꯟꯇꯦ꯫ ꯔꯣꯖꯤꯇꯥ, ꯀꯝ, ꯀꯝ꯫ ꯃꯣꯏꯁꯨ ꯁꯣꯝꯗ ꯂꯨꯍꯣꯡꯕꯩ ꯀꯟꯅ ꯃꯥꯟꯗꯣꯞ ꯈꯜꯂꯤ꯫ ꯍꯥ? ꯃꯌꯥꯝ ꯃꯣꯏ ꯂꯨꯍꯣꯡꯕꯩ ꯃꯥꯟꯗꯣꯞ ꯈꯜꯂꯤ꯫ ꯂꯥꯛꯈꯤꯔꯣꯏ꯫ ꯍꯣꯏ, ꯂꯨꯍꯣꯡꯕꯩ ꯃꯥꯟꯗꯣꯞ ꯈꯜꯂꯤ꯫ ꯂꯨꯋꯥꯡꯕ ꯍꯣꯏ ꯂꯨꯍꯣꯡꯕꯩ ꯃꯥꯟꯗꯣꯞ ꯈꯜꯂꯤ ꯀꯟꯅ꯫ ꯁꯟꯖꯣꯏ ꯍꯣꯏ ꯄꯥꯎ ꯇꯥꯗꯦ, ꯊꯕꯛ ꯀꯜꯂꯤ꯫ ꯑꯣꯏ, ꯆꯦ ꯂꯥꯎ, ꯀꯃꯦꯟ ꯄꯥꯔꯣ꯫ ꯀꯔꯤꯒꯤ? ꯀꯣꯛ ꯆꯤꯛꯄꯅ꯫ ꯍꯧꯖꯤꯛ ꯂꯧꯊꯣꯛꯀꯅꯨ ꯃꯆꯥꯗꯣ꯫ ꯑꯩꯈꯣꯏ ꯍꯧꯒꯠꯂꯁꯦ ꯍꯥꯏꯔꯣ? ꯃꯣꯏꯗꯤ ꯑꯗꯨꯒ ꯅꯨꯡꯉꯥꯏꯇꯦ, ꯄꯨꯂꯞ ꯂꯥꯛꯑ ꯆꯥꯃꯤꯟꯅꯁꯦ꯫ ꯉꯥꯏꯈꯣꯗ, ꯉꯥꯛꯇꯪ ꯐꯝꯃꯨꯗ꯫ ꯔꯣꯖꯤꯇꯥꯗꯤ ꯍꯧꯒꯠꯄꯅꯤꯀꯣ꯫ ꯅꯪꯗꯤ ꯌꯥꯝ ꯉꯟꯅ ꯍꯧꯒꯠꯄꯅꯦꯕ꯫ ꯑꯩꯈꯣꯏꯁꯨ ꯌꯥꯝ ꯉꯟꯅ ꯍꯧꯒꯠꯈ꯭ꯔꯖꯥꯠꯅꯤ, ꯌꯥꯝ ꯋꯥꯏ ꯑꯗꯨꯅ꯫ ꯈꯪꯉꯦ, ꯅꯪ ꯄꯨꯡ ꯀꯌꯥ ꯍꯧꯒꯠꯀꯦ? ꯑꯩꯈꯣꯏ ꯄꯨꯡ 4ꯗ꯫ ꯑꯩꯈꯣꯏ ꯏꯕꯥꯅꯤꯗꯣ ꯋꯥꯀꯤꯡ ꯆꯠꯂꯤ꯫ ꯑꯦ, ꯋꯥꯀꯤꯡ ꯆꯠꯂꯤꯅꯦ꯫ ꯆꯠꯂꯤꯅꯦ, ꯑꯉꯥꯡ ꯊꯝꯃꯝꯃꯒ, ꯑꯉꯥꯡ ꯇꯨꯝꯕ ꯂꯩꯔꯝꯃꯦꯗꯅ, ꯇꯥꯇꯨ ꯏꯕꯥꯅꯤ ꯄꯨꯡ 4ꯗ ꯍꯧꯒꯠꯂꯒ ꯆꯠꯂꯤꯅꯦ, ꯅꯨꯡꯇꯤꯒꯤ ꯆꯠꯂꯤ꯫ ꯀꯩꯅꯣ ꯃꯆꯥꯅꯨꯄꯥ? ꯀꯩꯅꯣ ꯆꯥꯛ ꯆꯥꯔꯣꯏ ꯍꯥꯏꯗꯤ? ꯑꯩꯗꯤ ꯁꯤꯒ, ꯑꯩꯗꯤ ꯁꯤꯒ꯫ ꯑꯁ, ꯀꯔꯤꯅꯣꯅꯦ? ꯀꯅꯥ, ꯑꯩꯈꯣꯏꯔꯣ? ꯑꯦ, ꯑꯩꯗꯤ ꯂꯣꯏ ꯆꯥꯏ꯫ ꯑꯣꯜ ꯔꯥꯎꯟꯅꯤ꯫ ꯆꯦꯡ ꯑꯅꯧꯕꯅꯦ ꯍꯥꯏꯕ ꯅꯠꯇꯦ꯫ ꯆꯦꯡ ꯑꯅꯧꯕꯅꯤ ꯆꯥꯗꯣꯏꯁꯦ꯫ ꯑꯣ, ꯆꯥꯔꯣ ꯑꯗꯨꯗꯤ꯫ ꯍꯟꯗꯛꯀꯤ ꯑꯅꯧꯕ ꯂꯣꯛꯄꯁꯦ ꯆꯥꯗꯕ ꯃꯤꯗꯤ ꯄꯨꯛ ꯅꯨꯡꯉꯥꯏꯒꯟꯗꯕꯅꯦꯕ꯫ ꯅꯪꯒꯤꯁꯦ ꯅꯣꯏ ꯆꯥꯛ ꯆꯥꯔꯣꯏ ꯍꯥꯏꯔꯣ? ꯍꯪꯒꯥꯝ ꯊꯣꯡꯕ ꯂꯩꯔꯦ, ꯀꯥꯡꯁꯣꯏ ꯂꯩꯔꯦ, ꯏꯔꯣꯟꯕꯒꯤ ꯇꯣꯉꯥꯟꯅ꯫ ꯑꯩꯈꯣꯏꯗꯤ ꯍꯥꯟꯅ ꯆꯥꯈꯠꯂꯁꯤ ꯍꯥꯏ꯫ ꯃꯣꯏ ꯆꯥꯛ ꯉꯁꯥꯏꯗꯩ ꯑꯩ ꯉꯥꯏꯖꯔꯝꯒꯦꯗꯅ ꯍꯧꯖꯤꯛ ꯆꯥꯛ ꯐꯪꯉꯝꯃꯦ, ꯑꯩ ꯍꯥꯟꯅ ꯆꯥꯈꯠꯇ꯭ꯔꯣ꯫ ꯁꯤꯁꯤꯅ ꯅꯪ ꯍꯌꯦꯡꯒꯤ ꯐ꯭ꯂꯥꯏꯠ ꯇꯤꯀꯦꯠ ꯀꯛꯑꯕꯅꯦ? ꯍꯧꯖꯤꯛꯇꯤ ꯀꯩ? ꯍꯧꯖꯤꯛꯀꯤꯔꯣ? ꯃꯊꯪꯒꯤ꯫ ꯃꯊꯪ꯫ ꯅꯠꯇꯦ, 8 ꯇꯥꯔꯤꯛ ꯅꯠꯇ꯭ꯔꯣ? ꯅꯣꯏ ꯇꯥꯔꯤꯛꯂꯣ? ꯑꯍꯟꯒꯤꯗꯤ ꯀꯝꯕ꯭ꯔꯣ? ꯑꯩꯁꯦ ꯑꯩꯈꯣꯏ ꯍꯧꯖꯤꯛ ꯆꯥꯊꯔꯒꯦ ꯃꯌꯥꯝ꯫ ꯑꯗꯨꯏ ꯃꯊꯥꯏꯗꯨꯗꯤ ꯗꯥ ꯂꯨꯋꯥꯡꯕꯒꯤꯅꯤꯀꯣ꯫ 10ꯒꯤ ꯇꯤꯀꯦꯠ ꯀꯛꯈ꯭ꯔꯒ ꯅꯪꯅ꯫ ꯑꯣ, ꯑꯗꯨ ꯂꯧꯁꯜꯂꯣ꯫ ꯑꯗꯨ ꯆꯥꯛꯇꯨ ꯂꯧꯍꯧꯔꯣ ꯑꯗꯨꯏꯒ꯫ ꯑꯩꯒꯤ ꯁꯤꯅꯤꯀꯣ, ꯁꯤ ꯐꯥꯟꯁꯤꯒ꯫ ꯑꯩꯅ ꯄꯪꯀꯟꯗ ꯀꯜꯂ ꯂꯣꯏꯔꯦ꯫ ꯕꯟꯗ꯭ꯔꯥ ꯍꯧꯔꯦ, ꯕꯟꯗ꯭ꯔꯥ꯫ ꯀꯩ ꯍꯥꯏꯅꯣ ꯁꯦ ꯑꯩꯁꯦ? ꯋꯥꯔꯦꯞꯄꯝ ꯏꯟꯗ꯭ꯔꯀꯨꯃꯥꯔ ꯋꯥꯔꯦꯞꯄꯝ꯫ ꯀꯩꯅꯣ? ꯉꯁꯤꯗꯤ ꯍꯥꯎꯔꯅꯤꯀꯣ ꯏꯆꯦ ꯆꯦ꯫ ꯁꯤꯅ ꯌꯦꯟ ꯊꯣꯡꯕ, ꯉꯥꯅꯨ ꯊꯣꯡꯕ ꯑꯣꯟꯅꯔꯦ꯫ ꯌꯦꯟ ꯊꯣꯡꯕ, ꯉꯥꯅꯨ ꯊꯣꯡꯕ꯫ ꯑꯩꯒꯤꯅ ꯀꯥꯡꯁꯣꯏ, ꯍꯪꯒꯥꯝ ꯀꯥꯡꯁꯣꯏ, ꯏꯔꯣꯝꯕ꯫ ꯍꯁ, ꯅꯕꯆꯟꯗꯒꯤ ꯑꯩꯈꯣꯏꯒꯤ ꯄꯤꯔꯣꯕꯇꯤꯒꯤ ꯀꯩꯅꯣꯁꯦ꯫ ꯌꯦꯡꯉꯨ, ꯆꯥꯔꯝꯗꯥꯏꯒꯤ ꯂꯥꯡꯉꯤ ꯃꯌꯥꯝꯁꯦ ꯌꯦꯡꯉꯨ꯫ ꯆꯥꯔꯝꯗꯥꯏ ꯂꯥꯡꯉꯤ, ꯆꯥ ꯊꯛ ꯐꯪꯗꯕ ꯉꯥꯛꯇꯅꯤ ꯇꯧꯔꯤꯁꯦ꯫ ꯑꯩ ꯁ꯭ꯋꯥꯏ ꯐꯝꯃꯅꯤ꯫ ꯁꯤꯅ ꯑꯩꯁꯨ ꯑꯅꯧ ꯆꯥꯗꯣꯏꯅꯤ꯫ ꯆꯥꯛꯁꯦ ꯆꯥꯃꯜꯂꯣꯏꯗ꯭ꯔꯣ? ꯊꯥꯔꯣ, ꯄꯤꯔꯣꯕꯇꯤ, ꯊꯥꯔꯣ꯫ ꯆꯥꯔꯁꯤ꯫ ꯉꯥꯏꯈꯣ, ꯉꯥꯏꯈꯣ, ꯑꯝꯇ ꯍꯧꯒꯠꯂꯣ꯫ ꯔꯣꯖꯤꯇꯥ ꯀꯥꯏ ꯐꯝꯗꯣꯔꯤ? ꯅꯣꯏ ꯃꯧꯁꯤꯡꯗꯤ ꯀꯥꯏ ꯐꯝꯗꯣꯔꯤ? ꯑꯣ, ꯏꯆꯦ ꯅꯪ ꯁ꯭ꯋꯥꯏ ꯆꯤꯡꯁꯤꯜꯂꯣ, ꯅꯆꯥ ꯅꯣꯏ ꯑꯅꯤ ꯄꯨꯟꯅꯕ꯫ ꯑꯁ꯫ ꯁꯤꯅ ꯑꯩꯈꯣꯏꯒꯤ ꯍꯦꯔꯣ ꯗꯥꯅꯥ ꯍꯥꯏꯗꯣ꯫ ꯁꯤꯅ ꯒꯨꯟꯗꯥ ꯁꯟꯖꯣꯏ ꯍꯥꯏꯗꯣ꯫ ꯀꯅꯥꯅꯣ ꯌꯦꯟ ꯆꯥꯗꯦꯗꯤ? ꯂꯨꯋꯥꯡꯕ꯫ ꯅꯣꯏ ꯐꯝꯃꯤꯗ ꯆꯪꯒꯗ꯭ꯔꯣ? ꯑꯣ, ꯀꯩꯅꯣ ꯂꯩꯇ꯭ꯔꯤ꯫ ꯈꯤꯇꯪ ꯁꯣꯝꯗ ꯆꯪꯁꯤꯜꯂꯣꯅꯦ꯫ ꯅꯪ ꯑꯃ ꯀꯨꯝꯊꯔꯛꯇ꯭ꯔꯤ꯫ ꯁꯤꯒꯂꯥ, ꯗꯨꯡꯒꯣ, ꯁꯤꯒꯂꯥ꯫ ꯅꯣꯏ ꯌꯨꯝ ꯄꯨꯟꯒꯦ ꯍꯥꯏꯔꯣ? ꯗꯨꯡꯒꯣ ꯀꯥꯏ ꯐꯝꯗꯣꯔꯤꯒꯦ? ꯀꯔꯤ? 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 ꯆꯥꯅꯤꯡꯗꯦ ꯃꯈꯣꯡꯒ꯫ ꯆꯥꯔꯣ꯫ ꯃꯆꯦꯠ ꯑꯃ ꯆꯥꯔꯒꯦ, ꯐꯔꯦ, ꯐꯔꯦ꯫ ꯑꯗꯣ ꯎꯠꯂꯦ ꯂꯥꯏꯚꯇ꯫ ꯑꯩꯒꯤ ꯇꯦꯡꯅꯧ ꯃꯥꯟꯕꯤ ꯀꯥꯏ? ꯆꯥꯔꯣ꯫ ꯉꯁꯤꯁꯦ ꯐꯖꯅ ꯃꯊꯦꯜ꯫ ꯁꯦ, ꯁꯦ꯫ ꯅꯣꯏ ꯑꯍꯨꯝꯗꯣ ꯂꯣꯏ ꯆꯥꯗꯣꯏꯔꯣ? ꯃꯨꯅꯨ, ꯃꯨꯅꯨ, ꯑꯩꯒꯤ꯫ ꯑꯣꯍꯣ, ꯑꯍꯟ, ꯁꯦ, ꯁꯦ, ꯁꯤꯅ ꯌꯦꯟ ꯃꯈꯣꯡ ꯆꯤꯛꯄꯗꯤ ꯀꯩ ꯍꯥꯏꯔꯨꯅꯤ? ꯂꯥꯏꯚ ꯊꯥꯗꯣꯛ ꯑꯝꯇ ꯆꯥꯛꯁꯦ ꯆꯥꯒꯦ ꯇꯧꯕ꯫ ꯆꯥꯛ ꯆꯥꯎ꯫ ꯅꯣꯡ ꯐꯥꯗꯣꯛ ꯆꯥꯕꯁꯤꯡꯒꯤ ꯊꯥꯡꯒꯠꯀꯦ ꯑꯇꯩꯗꯣ꯫ ꯑꯁꯤ ꯁꯣꯏꯕꯨꯝ ꯍꯥꯞꯄ꯭ꯔꯣ ꯁꯦ? ꯁꯦ, ꯁꯦ꯫ ꯆꯥꯎꯁꯦ꯫ मुझे अच्छी तरह से याद है, वो उधर गिर गया, उधर चलो, उधर चल के देखते हैं, चलो, चलो, चलो। पक्का उधर ही है ना? ꯌꯦꯟꯗꯗꯤ ꯁꯣꯏꯕꯨꯝ ꯍꯥꯞꯇꯦ꯫ ꯍꯣꯏ, ꯍꯥꯏꯔꯒ ꯃꯤ ꯁꯣꯏꯕꯨꯝ ꯍꯥꯞ ꯆꯥꯔꯤꯕ ꯅꯪꯅ ꯁꯦꯔꯥꯟ ꯇꯨꯔꯥꯟ꯫ ꯆꯥꯔ ꯑꯃꯨꯛ ꯁꯣꯏꯕꯨꯝ ꯍꯥꯞꯄꯦ ꯍꯥꯞꯄꯦ ꯈꯪꯗꯕ ꯆꯤꯟꯕꯥꯟ꯫ ꯅꯆꯥꯗꯨꯒꯤ ꯏꯁꯤꯡꯕꯨꯗꯤ ꯍꯥꯏꯔꯒ ꯁꯤꯗ ꯑꯗꯨꯅ ꯐꯕ ꯑꯃ ꯂꯩ꯫ ꯅꯪ ꯀꯥ ꯂꯨꯋꯥꯡꯕꯗꯤ ꯑꯩꯈꯣꯏ ꯄꯥꯏꯕ ꯌꯥꯕ꯫ ꯗꯨꯔꯒꯥꯅ ꯐꯣꯟ ꯇꯧꯁꯜꯂꯛꯏꯅꯦ꯫ ꯏꯇꯥ꯫ ꯍꯥꯎ꯫ ꯆꯥꯔꯣꯏꯒꯦ꯫ ꯐꯖꯅ ꯍꯥꯎꯅꯤꯗ꯫ क्या आपने हमारी जान बचाने में हमारी मदद नहीं की थी? बताइए। अब खेल खत्म हो चुका है बच्चों। ꯃꯥꯗꯤ ꯈꯔ ꯅꯝꯃꯤ, ꯀꯃꯥꯏ ꯄꯥꯝꯗꯣꯏꯅꯣ? अब बताने की जरूरत नहीं है, वो पैसा मैं खुद ही ढूंढ लूंगा। ꯃꯥꯗꯤ ꯃꯈꯣꯡ ꯆꯥꯔ ꯂꯣꯏꯔꯦ꯫ छुपाया होगा, मैं खुद ढूंढ लूंगा। ꯉꯥꯅꯨ ꯊꯣꯡꯉꯦ꯫ ꯃꯥꯅ ꯉꯁꯥꯏ ꯂꯥꯏꯞꯇ ꯍꯥꯏꯔꯛꯄꯗꯨꯗ ꯌꯦꯟ ꯍꯥꯏꯔꯝꯒꯅꯤ, ꯑꯗꯨ ꯉꯥꯅꯨꯅꯤ꯫ ꯃꯥ ꯍꯥꯏꯕ ꯁꯣꯏꯈꯤꯕ꯫ ꯉꯥꯅꯨ ꯃꯈꯣꯡꯅꯦ, ꯑꯩꯈꯣꯏꯅ ꯉꯥꯅꯨꯒꯤ ꯃꯥꯒꯤ ꯃꯈꯣꯡꯒꯤ ꯃꯁꯥ ꯄꯥꯝꯕꯗꯣ ꯑꯩꯈꯣꯏꯅ ꯃꯌꯥꯝ ꯃꯌꯥꯝ ꯇꯧꯕ꯫ ꯑꯩꯅ ꯄꯥꯝꯕꯗꯨ ꯇꯧꯕ꯫ ꯍꯥꯎꯔꯦꯍꯦ꯫ ꯅꯪꯒꯤ ꯀꯩꯅꯣ, ꯗꯥ ꯂꯨꯋꯥꯡ ꯄꯥꯏꯔꯛꯀꯦ꯫ ꯃꯣꯅꯤꯀꯥꯅꯦ꯫ वो देखो, वो क्या है? ꯃꯣꯅꯤꯀꯥ ꯀꯩꯗꯧꯔꯦ? ꯅꯪ ꯂꯥꯏꯞ ꯊꯥꯒ ꯀꯃꯦꯟ ꯍꯜꯂꯛꯇꯦ꯫ ꯅꯝꯕꯩ ꯇꯥꯏꯃꯤꯡ ꯑꯣꯏꯕ꯫ क्या तुम्ही ने हमें यहाँ पर बुलाया था? ꯃꯣꯅꯤꯀꯥ ꯂꯥꯏꯞ ꯌꯦꯡꯉꯤ, ꯃꯣꯅꯤꯀꯥ ꯂꯥꯏꯞ ꯌꯦꯡꯉꯤ꯫ ꯌꯦꯡꯉꯁꯨ ꯑꯩꯈꯣꯏ꯫ ꯅꯪ ꯆꯥꯔꯕꯣ? ꯁꯣꯝ ꯊꯣꯡꯗꯣꯔꯣ? ꯊꯣꯡꯉꯤꯌꯦ? ꯑꯣ, ꯀꯔꯤ ꯃꯊꯦꯜ ꯇꯧꯔꯦ? ꯏꯔꯣꯝꯕꯁꯦ ꯀꯅꯥꯅ ꯂꯣꯜꯂꯤꯅꯣꯕ? ꯑꯣ, ꯐꯔꯦ, ꯑꯗꯨꯗꯤ ꯀꯃꯦꯟ ꯏꯜꯂ ꯍꯥꯏꯔꯛꯑꯒꯦ꯫ ꯃꯤꯅ ꯍꯥꯎꯋꯦ ꯍꯥꯏꯒꯦ ꯇꯧꯕ꯫ ꯅꯪꯅ ꯋꯥꯔꯤ ꯁꯥ ꯁꯥꯅ ꯃꯥꯅ ꯏꯔꯣꯝꯕ ꯄꯤꯖꯜꯂꯗꯤ ꯇꯤꯔꯤ ꯃꯤꯔꯤ ꯇꯥ ꯇꯥꯏꯗꯣ꯫ ꯑꯩ ꯑꯃꯨꯛ ꯁꯥ ꯂꯩꯔꯦ, ꯑꯃꯨꯛ ꯂꯦꯞꯄꯣꯏꯗ꯭ꯔꯥ? ꯐꯣꯟ ꯇꯧꯔꯛꯑꯗꯤ ꯑꯩ ꯏꯔꯣꯝꯕ ꯄꯤꯖꯜꯂꯦ꯫ ꯃꯇꯝ ꯃꯥꯡꯉꯦ꯫ ꯀꯔꯟ ꯌꯥꯝ ꯇꯥꯏꯕ꯫ ꯆꯝꯆꯥ꯫ मुझे बहुत खुशी हो रही है कि मुझे पहचाने हो। बहुत बहुत शुक्रिया दोस्तों। ꯁꯠ ꯁꯠ ꯂꯣꯏꯁꯤꯟꯕ ꯌꯥꯕ ꯃꯥꯜꯂꯦ꯫ ꯃꯤꯅ ꯅꯪ ꯏꯁꯩ ꯊꯣꯡꯉꯒ ꯅꯪ ꯏꯀꯥꯏꯔꯣꯏꯗ꯭ꯔꯣ? हमें हमारी मदद का इनाम नहीं मिला। प्लीज रुक जाइए। वापस आइए। ꯃꯣꯔꯣꯛ ꯅꯪ ꯁꯤ ꯑꯣꯏꯗ꯭ꯔꯣ? ꯅꯣꯏꯅꯤ ꯀꯩꯅꯣ꯫ ꯑꯩꯈꯣꯏꯁꯨ ꯃꯣꯔꯣꯛ ꯀꯧꯕꯤꯁꯦ ꯋꯥꯠꯂꯀꯥꯟꯗ ꯀꯧꯔꯛꯀꯦ꯫ ꯃꯣꯔꯣꯛ ꯀꯧꯕꯤ ꯆꯥꯟꯅꯕ꯭ꯔꯥ? ꯅꯪ ꯅꯆꯥꯅꯨꯄꯤ ꯑꯃꯗꯤ ꯂꯥꯛꯈꯤꯕꯅꯦꯍꯦ꯫ ꯄꯥꯈꯪ ꯁꯥꯗꯅ꯫ ꯀꯥꯏ ꯂꯩꯒꯦ ꯑꯝꯇ ꯍꯪꯉꯣ꯫ ꯇꯣꯝꯕꯤ꯫ ꯆꯥꯕꯤ꯫ ꯑꯇꯩ ꯂꯣꯏ ꯇꯣꯛꯈ꯭ꯔꯣ, ꯆꯥꯛ ꯆꯥꯁꯦ ꯍꯥꯏꯕꯗꯨꯒꯅꯦ꯫ ꯄꯤꯁꯛꯁꯤꯅ ꯀꯩ, "ꯄꯄꯥ ꯂꯥꯛꯑꯣ, ꯄꯄꯥ ꯂꯥꯛꯑꯣ" ꯑꯩ ꯁꯪ ꯂꯩ꯫ ꯃꯔꯨ ꯀꯣꯛꯄꯤ꯫ ꯅꯣꯏ ꯑꯍꯨꯝ ꯆꯥꯛꯇꯣ ꯌꯥꯗ꯭ꯔꯥ? ꯆꯤꯟꯖꯥꯛ ꯄꯨꯊꯣꯛ꯫ ꯃꯃꯨ꯫ ꯅꯅꯥꯎꯄꯥꯔꯕ ꯃꯌꯥꯏꯒꯤꯁꯦ? ꯀꯩꯅꯣꯅꯦ, ꯅꯅꯥꯎꯄꯤ ꯑꯗꯒꯤ ꯅꯃꯥꯟꯅꯕꯤ, ꯅꯅꯥꯎꯄꯤ ꯅꯃꯥꯟꯅꯕꯤ ꯑꯝꯇ ꯀꯩꯅꯣ ꯇꯧꯔꯕ? ꯑꯥꯗ꯫ ꯂꯩꯌꯦ, ꯑꯩꯈꯣꯏ ꯀꯩꯅꯣ? ꯅꯣꯏ ꯑꯍꯨꯝꯒꯤꯗꯣ ꯌꯥꯗ꯭ꯔꯕ? ꯑꯁꯤꯒꯤ ꯃꯊꯛꯇ ꯃꯆꯦ ꯑꯃ ꯂꯩ꯫ ꯐꯣꯟ ꯅꯝꯕꯔ ꯄꯤꯅꯕ ꯌꯥꯗ꯭ꯔꯣ? ꯍꯥꯎꯕ꯭ꯔꯣ ꯌꯦꯡꯉꯨ꯫ ꯀꯅꯥꯏ ꯄꯨꯈꯝꯅ ꯌꯥꯝ ꯌꯥꯡꯅ ꯂꯣꯏꯒꯦꯗꯣ ꯌꯦꯡꯉꯨ꯫ ꯍꯥꯎꯔꯦ꯫ ꯄꯥꯟ ꯏꯔꯣꯟꯕ ꯁꯣꯏꯕꯨꯝ ꯍꯥꯞꯄꯒ꯫ ꯍꯜꯂꯣ꯫ ꯆꯅꯝ ꯃꯔꯨꯗꯣ ꯑꯝꯇ ꯍꯥꯞꯄꯧꯅꯦ꯫ ꯍꯣꯏ, ꯅꯨꯅꯨ꯫ ꯆꯥꯛ ꯆꯥꯈ꯭ꯔꯣ, ꯀꯥꯔꯇꯨꯟ ꯌꯦꯡꯉꯨꯗꯅ꯫ ꯀꯩꯅꯣ, ꯁꯤ ꯂꯨꯋꯥꯡꯒꯤ ꯇꯣꯉꯥꯟꯅ ꯁꯤꯜꯂꯤꯁꯤ ꯀꯩꯒꯤꯅꯣꯕ? ꯂꯨꯋꯥꯡꯒꯤ ꯇꯣꯉꯥꯟꯅ ꯁꯤꯜꯂꯤꯁꯤ ꯀꯩꯒꯤꯅꯣꯕ? ꯏꯁꯄꯤꯁꯦꯜ ꯌꯥꯝ ꯄꯥꯝꯃꯤ꯫ ꯑꯗꯨꯒꯤꯔꯣ? ꯅꯨꯄꯤ ꯈꯔ ꯉꯟꯅ ꯊꯤꯔꯒ ꯅꯥꯔꯀꯥꯟꯗ ꯇꯣꯉꯥꯟꯅ ꯁꯤꯟꯕꯗꯤ ꯆꯩ ꯀꯟꯒꯗꯕꯅꯤ꯫ ꯅꯥꯔꯕꯅꯤ ꯃꯥ ꯍꯥꯏꯁꯦ꯫ रुक जाओ लट्टू, ऐसे अनजान चीजों को हाथ नहीं लगाना चाहिए। ꯃꯣꯏꯁꯦ ꯂꯦꯡꯒꯗꯕ꯫ ꯋꯥꯔꯤ ꯍꯞꯇꯥ ꯑꯃ ꯂꯤꯕꯒꯤ चतुर्मन्यु जीतेगा हर बाजी। मैं हूँ चतुर्मन्यु। मेरी सांप सीढ़ी की दुनिया में तुम्हारा स्वागत है। एक जमाने से मुझे तुम जैसे बच्चों का इंतजार था जो मेरे साथ सांप सीढ़ी खेलें। ओ चतुर भाई, हमें माफ करो ना। ये सांप सीढ़ी तो बहुत ही पुराना और बोरिंग खेल है। कोई नया गेम खेलो। मेरा खेल पुराना नहीं है और ना ही तुमने पहले कभी ऐसा कोई सांप सीढ़ी का खेल खेला होगा। ꯑꯗꯨꯒꯤ ꯇꯪꯈꯥꯏ ꯑꯩ ꯈꯔ ꯀꯥꯎ꯫ ꯂꯣꯏ ꯆꯥꯎ ꯍꯥꯏꯕ ꯅꯠꯇꯦ꯫ ꯁꯦ, ꯁꯦ, ꯉꯥꯏꯈꯣ꯫ ꯂꯦꯝꯍꯟꯒꯅꯣꯕ꯫ ये सांप सीढ़ी का खेल तुम्हें ही मुबारक। हम लोग जा रहे हैं। हमें यहाँ से बाहर जाने दो। अगर बाहर जाना है तो खेल खेलो और मुझे जीतो। अगर तुम हारे तो तुम हमेशा हमेशा के लिए मेरे साथ खेलते रहोगे। तो शुरू करते हैं खेल। पहली ꯃꯊꯪ ꯃꯥ ꯗꯦꯡꯒꯤ ꯅꯥꯔ ꯂꯥꯛꯀꯦ꯫ ꯗꯦꯡꯒꯤ ꯅꯥꯕ ꯅꯠꯇꯦꯍꯦ, ꯃꯥꯏ ꯃꯥꯅ ꯌꯦꯟ ꯆꯥꯗꯕꯒꯤ꯫ ꯑꯁ, ꯉꯝꯗ꯭ꯔꯦ꯫ ꯑꯍꯜ ꯍꯥꯏꯁꯦ꯫ ꯌꯥꯝ ꯊꯤꯅ ꯅꯥꯔꯦ꯫ ꯃꯣꯏꯅ ꯑꯉꯥꯡꯅꯤꯗꯅ, ꯃꯣꯏꯅ ꯑꯍꯟ ꯑꯣꯏꯔꯕꯅꯤꯅ ꯁꯥ ꯌꯦꯟ ꯆꯥꯕ ꯌꯥꯗ꯭ꯔꯕ꯫ ꯔꯥꯁꯤ ꯌꯥꯗꯕ꯫ ꯃꯥꯗꯣ꯫ ꯑꯩꯈꯣꯏꯁꯨ ꯑꯉꯥꯡ ꯇꯥꯅꯧ ꯍꯣꯏꯗꯧꯅ ꯑꯉꯥꯡ ꯑꯣꯏꯔꯤꯉꯩꯗꯅꯦ꯫ ꯑꯗꯩ ꯑꯩꯈꯣꯏ ꯏꯇꯩꯃ ꯌꯥꯎꯗꯦ꯫ ꯑꯩ ꯏꯇꯩꯃ ꯑꯃ ꯌꯥꯎꯔꯤꯅꯦ꯫ ꯌꯥꯎꯔꯤꯌꯦ, ꯇꯥꯅꯧꯒꯤ ꯅꯠꯇꯕ꯫ ꯂꯧꯆꯥ ꯏꯇꯩꯃꯁꯨ ꯌꯥꯎꯋꯦ꯫ ꯂꯧꯆꯥ ꯏꯇꯩꯃ ꯌꯥꯎꯕ꯭ꯔꯥ? ꯑꯗꯣ, ꯂꯨꯋꯥꯡꯕ꯫ ꯅꯪꯒꯤꯗꯤ ꯆꯨꯝꯃꯝꯃꯅꯤ꯫ ꯄꯨꯟꯁꯤꯗ ꯅꯨꯄꯤ ꯊꯤꯕ ꯋꯥꯁꯛꯄ ꯅꯨꯄꯥꯅꯤ꯫ ꯊꯨꯅ ꯍꯧꯒꯠꯂꯝꯃꯤ꯫ ꯊꯨꯅ ꯍꯧꯒꯠꯂꯝꯃꯤꯅ ꯑꯁ꯭ꯋꯥꯏꯗ ꯅꯪ ꯀꯀꯥ ꯁꯟꯖꯣꯏꯒꯤ ꯊꯥꯡ ꯂꯩꯕꯅꯦ꯫ ꯅꯃꯥ ꯌꯥꯜꯂꯣ ꯌꯥꯔꯦ꯫ ꯂꯨꯍꯣꯡꯕ ꯑꯃ ꯇꯧꯕ ꯇꯧꯕꯗꯣ꯫ ꯆꯥꯔꯦ ꯍꯥꯏꯕ꯫ ꯆꯥꯅꯤꯡꯉꯒꯗꯤ ꯄꯤꯔꯛꯀꯦꯁꯨ ꯌꯥꯏ꯫ ꯏꯟꯖꯥꯡ ꯄꯤꯔꯛꯀꯦ꯫ ꯌꯥꯎꯔꯤ, ꯌꯥꯎꯔꯤ, ꯌꯥꯎꯔꯤ꯫ ज्यादा खुश होने की जरूरत नहीं है, मैं तुमसे बहुत आगे निकल चुका हूँ। ꯍꯥꯎꯕ꯭ꯔꯥ? ꯍꯥꯎꯋꯦ꯫ चतुर्मन्यु, बस एक आ जाए और हम तुमसे बहुत आगे निकल जाएंगे। ꯃꯤ ꯈꯪꯗꯦ, ꯅꯪ ꯅꯨꯄꯤ ꯀꯟꯅ ꯆꯥꯏꯁꯦ꯫ ꯑꯩꯈꯣꯏꯒꯤ ꯉꯥꯛꯇ ꯂꯩꯁꯤꯅ꯫ ꯀꯅꯥꯅꯣ ꯆꯥꯛ ꯆꯥꯗꯕ? गलती नहीं होगी माँ, जब डसेगा मेरा सांप। लड्डू, बबली, तुम आओ। ꯀ꯭ꯋꯥ ꯂꯩꯔꯛꯀꯅꯤ ꯍꯥꯏ, ꯃꯥ ꯋꯥꯔꯤ ꯁꯥꯟꯅ ꯀ꯭ꯋꯥ ꯂꯩꯔꯝꯃꯣ ꯍꯥꯏꯔꯝꯃꯣ꯫ ꯗꯥꯎꯟ ꯆꯥꯗꯤ ꯈꯪꯉꯦ, ꯗꯥꯎꯟ꯫ ꯁꯤ ꯂꯣꯏꯔꯣ, ꯇꯣꯛꯑꯣ꯫ ꯑꯁ, ꯑꯩ ꯐꯅꯦꯛꯇꯣ ꯂꯣꯏꯔꯦ꯫ ꯃꯅꯥ ꯆꯨꯞꯊꯣꯛꯄꯤꯌꯨ, ꯅꯠꯇ꯭ꯔꯗꯤ ꯂꯣꯏ ꯃꯥ ꯂꯣꯏ ꯆꯥꯈ꯭ꯔꯦ, ꯆꯥꯈ꯭ꯔꯦ, ꯃꯈꯨꯠ ꯃꯄꯥꯗꯣ꯫ ꯃꯈꯨꯠ ꯂꯣꯏ ꯁꯨꯔꯦ꯫ ꯑꯗꯨ ꯁꯣꯔꯥ ꯁꯣꯜꯂꯣꯍꯦ꯫ ꯑꯗꯨ ꯁꯣꯔꯥ ꯁꯣꯜꯂꯣ꯫ ꯂꯩꯅꯨꯡꯗ ꯇꯧꯔꯗꯧꯅꯤ꯫ ꯍꯥ? ꯑꯁꯦꯡꯕꯩꯔꯣ? ꯀꯥꯡꯁꯣꯏ ꯍꯥꯏꯔꯛꯀꯅꯤ꯫ ꯍꯔꯦ ꯀ꯭ꯔꯤꯁꯅ ꯁꯣꯜꯂꯤꯕ ꯆꯥꯕꯅ꯫ ꯌꯥꯔꯦ꯫ ꯑꯁꯦꯡꯕ ꯌꯥꯔꯦ꯫ ꯀꯔꯤ? उसे कभी जीत नहीं मिलती और शेर की दहाड़ के सामने ꯍꯦ, ꯃꯔꯨ ꯀꯣꯛꯄꯤ꯫ ꯀꯩꯅꯣ ꯃꯥ ꯂꯩ? ꯏꯕꯦꯝ ꯃꯣꯔꯣꯛ ꯁꯥꯕ꯭ꯔꯥꯅꯦ? ꯑꯌꯥ꯫ ꯄꯪꯀ, ꯅꯪ ꯅꯆꯥꯅꯨꯄꯤꯁꯤꯀꯣ, ꯃꯌꯥꯗꯤ ꯇꯤꯟ ꯆꯥꯔꯣꯏ꯫ ꯑꯩ ꯍꯩꯒ ꯃꯣꯔꯣꯛꯀ ꯐꯖꯅ ꯆꯥꯏꯕ꯫ ꯑꯁꯤꯒ ꯆꯞ ꯃꯥꯟꯅꯩ꯫ ꯍꯩꯗꯤ ꯆꯥꯏꯕ꯫ ꯑꯩꯈꯣꯏ ꯗꯥꯅꯥꯎ ꯃꯆꯥꯅꯨꯄꯤ ꯆꯩꯔꯥꯎꯕꯤꯁꯦ꯫ ꯃꯌꯥꯝ ꯌꯥꯝ ꯆꯥꯗꯕꯅꯤ ꯁꯤ ꯑꯉꯥꯡꯁꯦ꯫ ꯆꯣꯀ꯭ꯂꯦꯠ ꯆꯥꯎ ꯌꯥꯗꯦ꯫ ꯁꯤꯡꯖꯨ ꯆꯥꯕ ꯑꯉꯥꯡꯅꯤ꯫ ꯃꯌꯥꯝ ꯌꯥꯝ ꯆꯥꯗꯕꯅꯦ꯫ ꯑꯗꯨ ꯃꯁꯛꯇꯤ ꯑꯩꯅ ꯄꯥꯈꯠꯂꯤ ꯑꯇꯩ ꯅꯠꯇꯦꯗ꯫ ꯍꯌꯦꯡꯋꯥꯏꯒꯁꯦ ꯃꯤꯗꯒ ꯃꯣꯝꯕꯤ ꯑꯣꯏ ꯀꯥꯏꯅ ꯑꯩꯅ ꯀꯃꯥꯏꯅ ꯇꯧꯗꯣꯏꯅꯣ ꯈꯜꯂꯤ꯫ ꯆꯥꯕꯁꯦ ꯌꯦꯟ ꯀꯤꯂꯣꯗ ꯃꯊꯟ ꯆꯥꯏ꯫ ꯑꯗꯣ ꯃꯃꯥꯅ ꯑꯣꯏꯅ ꯈꯛꯇꯪ, "ꯏꯇꯩꯃ, ꯅꯪ ꯂꯧ ꯐꯠꯇꯦ, ꯅꯆꯥ ꯅꯨꯄꯤ ꯄꯤꯖꯗꯦ ꯃꯈꯣꯡꯗꯣ, ꯏꯇꯩꯃ ꯅꯪ ꯆꯠꯈ꯭ꯔꯣ"꯫ ꯆꯥꯛꯁꯨ ꯆꯥꯔꯦ ꯄꯨꯟꯅ꯫ ꯆꯥꯔꯦ, ꯆꯥꯔꯦ꯫ ꯅꯣꯏ ꯆꯥꯔꯦ꯫ ꯗꯥꯎꯆꯥ, ꯐꯥꯒꯤꯗꯤ ꯅꯪ ꯅꯍꯥꯟꯈꯩ ꯌꯦꯟ ꯊꯣꯡꯕ ꯌꯥꯝ ꯆꯥꯗ꯭ꯔꯕ ꯇꯧꯔꯦ꯫ ꯅꯪ ꯐꯖ ꯆꯥꯏꯅꯦ꯫ ꯌꯦꯟ ꯊꯣꯡꯕꯒ ꯑꯝꯇ ꯆꯥꯗ꯭ꯔꯕ ꯅꯪꯕꯣ? ꯌꯦꯟ ꯊꯣꯡꯕ꯭ꯔꯣ ꯍꯥꯏꯁꯦ? ꯌꯦꯟ ꯊꯣꯡꯕ ꯅꯪ ꯆꯥꯏꯁꯦ? ꯑꯂꯨ ꯌꯥꯝ ꯆꯥꯏꯅꯦ꯫ ꯅꯣꯏ ꯑꯂꯨ ꯍꯥꯞꯄ ꯆꯥꯕ꯭ꯔꯣ? बेवकूफ बच्चों, तुमने क्या सोचा था? चतुर्मन्यु से जीत जाओगे? ꯏꯔꯣꯝꯕꯗꯤ ꯑꯩꯈꯣꯏ ꯚꯥꯕꯤꯅ ꯇꯧꯋꯦ ꯍꯥꯏꯌꯦ꯫ ꯌꯦꯟ ꯊꯣꯡꯕꯗꯣ꯫ ꯏꯔꯣꯝꯕꯁꯦ ꯑꯩꯅ ꯈꯪꯅꯤꯡꯉꯤ꯫ सांप जरूर तुम्हारी मदद करेंगे। ꯍꯥꯎꯋꯦꯕ꯫ ꯉꯁꯥꯏꯅ ꯏꯔꯣꯝꯕ ꯆꯥꯖꯒꯦꯅ ꯍꯥꯏꯕ ꯑꯃ ꯏꯔꯣꯝꯕ ꯆꯥ ꯐꯪꯗꯕ ꯑꯃ ꯌꯥꯎꯈ꯭ꯔꯕꯅꯦ꯫ ꯍꯥꯎꯅꯕ ꯍꯣꯠꯅꯈꯤꯕꯗꯨꯗ꯫ ꯑꯗꯨ ꯑꯁꯤ ꯁꯟꯗꯣꯛ ꯈꯪꯗ꯭ꯔꯕꯣ? ꯃꯥ ꯀꯩꯅꯣ ꯍꯣꯏ, ꯌꯥꯏ꯫ ꯇꯧꯔꯗꯤ꯫ ꯁꯧꯒ꯭ꯔꯤ ꯆꯥꯗꯕ ꯃꯤ ꯋꯥꯔꯤ ꯁꯥꯟꯅꯗꯦꯗ꯫ ꯃꯥꯗꯤ ꯊꯣꯛ ꯊꯣꯛ ꯇꯧꯕꯅꯤꯅ꯫ ꯑꯩꯅꯗꯤ ꯍꯥꯏꯗꯤ ꯍꯥꯏꯔꯝꯕꯅꯦ꯫ ꯀꯩꯅꯣ ꯅꯣꯏ ꯆꯥꯛ ꯆꯥꯔꯤꯗꯣ? ꯀꯥꯔꯟꯗꯤ ꯇꯥꯛꯀꯅꯣ, ꯑꯗꯨꯒ ꯁꯤꯅ ꯆꯠꯈꯤꯕ ꯋꯥ ꯂꯩꯇꯦ꯫ सांप सीढ़ी खेल, अब फुटबॉल हो जाए। आम है मीठा। ꯆꯥꯎ ꯍꯣꯏ, ꯆꯥꯎ ꯍꯣꯏ꯫ ꯀꯩꯅꯣ ꯅꯣꯏ ꯑꯍꯨꯝꯅ? ꯇꯥꯇꯣꯟ꯫ ꯅꯣꯏ ꯆꯥꯛ꯫ ꯑꯩ ꯃꯆꯥꯅꯨꯄꯥ ꯑꯃꯅ ꯑꯃꯨꯛ ꯍꯥꯏꯔ꯫ तो बच्चा लोग, आज कराटे को अपना मिर्ची ꯅꯪ ꯆꯤꯡꯈꯩꯒ ꯄꯨꯜꯂ, ꯅꯪ ꯆꯤꯡꯈꯩ, ꯆꯤꯡꯈꯩ꯫ ꯅꯪ ꯇꯪꯈꯥꯏ ꯈꯛꯇ ꯆꯤꯡꯈꯩ ꯑꯅꯤ ꯅꯩꯕꯅꯦ꯫ ꯅꯩꯔꯛꯇ꯭ꯔꯥ? बच्चों, ये है। धुले हुए दुश्मनों की दीवार यहाँ मिट्टी नगर के उन दुश्मनों की फोटो लगती है, जिन्हें लिटिल सिंघम धो धो के, धो धो के उतार देता है पंजा मार के। ꯈꯪꯗꯦ꯫ Little Singham में शेर जैसी ताकत कहाँ से आ गई? क्या उसे शेरों ने पाला है? पैदा ही सुपर पावर के साथ हुआ था। ꯀꯞꯄꯤꯀꯣ꯫ ꯕꯕꯥ, ꯁꯤ ꯀꯟꯅ ꯅꯩꯌꯣ꯫ ꯈꯨꯗꯩ ꯀꯟꯅ ꯅꯩꯌꯣ꯫ ꯀꯟꯅ ꯅꯩꯌꯣ꯫ हाँ, तो सुनो, एक साल पहले नगर में लूटमार बहुत बढ़ गया। ꯉꯔꯥꯡ ꯅꯍꯥꯟ ꯅꯪ ꯄꯨꯕꯤꯗꯕꯗꯣ꯫ ꯅꯪ ꯄꯥꯕꯨꯡꯒ ꯁꯤ ꯄꯥꯕꯨꯡꯁꯦ꯫ ꯃꯇꯝ ꯑꯐꯕ ꯑꯃ ꯌꯦꯡꯉꯒ, ꯇꯥꯟ ꯆꯥꯕ ꯑꯃ ꯌꯦꯡꯉꯒ, ꯑꯗꯨꯝ ꯇꯧꯔꯒ ꯀꯣꯏ ꯆꯠꯂꯨꯔꯒ ꯇꯧꯔꯦ꯫ ꯑꯩꯈꯣꯏ ꯀꯟꯌꯥꯕꯨ ꯀꯣꯏ ꯆꯠꯂꯨꯔꯒ꯫ ꯑꯩꯈꯣꯏꯗ? ꯍꯥ? ꯑꯗꯨ ꯅꯣꯏ ꯂꯥꯛꯇꯣꯏꯔꯥ? ꯍꯥꯏꯅꯔꯤꯗꯨ ꯆꯠꯁꯦ ꯍꯥꯏꯕ꯫ ꯀꯅꯥ ꯍꯥꯏꯅꯣꯅꯦ? ꯆꯠꯁꯦ ꯍꯥꯏꯕ ꯑꯩꯅ꯫ ꯀꯥꯏꯗꯅꯣ? ꯑꯩꯈꯣꯏ ꯁꯣꯅꯤꯌꯥ ꯍꯣꯏꯔꯣꯝꯗ ꯆꯠꯂꯨꯁꯦ ꯍꯥꯏꯕ꯫ ꯅꯣꯏꯒꯤ ꯁꯣꯅꯤꯌꯥ? ꯈꯣꯏꯒꯤ ꯍꯥꯏ, ꯈꯣꯏ ꯍꯥꯏꯕ ꯑꯃꯗꯤ ꯄꯜꯂꯤꯌꯦ꯫ ꯃꯔꯣꯟꯁꯦ ꯃꯣꯏꯔꯥꯡꯗꯩꯁꯨ ꯌꯥꯎꯔꯦ ꯃꯥꯁꯦ꯫ ꯊꯥꯡꯒꯩ, ꯊꯥꯡꯒꯩ꯫ ꯂꯥꯡꯕꯅꯤ ꯃꯥꯁꯦ ꯃꯁꯥꯁꯦ ꯃꯊꯟꯇ ꯀꯥꯎꯖꯔꯒ ꯂꯩꯔꯦ꯫ ꯊꯥꯡꯒꯩꯅꯦ꯫ ꯊꯥꯡꯒꯩꯔꯣ? ꯃꯣꯏꯔꯥꯡꯅꯦꯅ ꯑꯣꯔꯗꯔ ꯆꯠꯂ ꯊꯥꯡꯒ ꯑꯣꯏꯔꯦꯅꯦ꯫ ꯑꯩꯅ ꯍꯥꯏꯖꯗꯕꯅꯦ ꯊꯥꯡꯒꯩ꯫ ꯑꯩꯁꯨ ꯈꯜꯂꯤꯅꯤ, ꯃꯥ ꯉꯁꯤ ꯌꯥꯝ ꯊꯥꯖꯗꯕ ꯃꯥꯜꯂꯦ꯫ ꯅꯪ ꯇꯧꯅꯤ꯫ ꯑꯩꯕꯨꯗꯤ ꯀꯩꯗꯧꯕꯩ ꯊꯥꯖꯔꯣꯏꯗꯣꯏꯅꯣ? ꯍꯥ? ꯐꯅꯦꯛꯇꯨꯁꯨ ꯃꯆꯥꯅꯤ꯫ ꯔꯤꯇꯥꯌꯔ ꯑꯣꯏꯊꯣꯛꯑꯦ꯫ ꯔꯤꯇꯥꯌꯔ ꯑꯣꯏꯔꯦ, ꯑꯗꯨꯝ ꯂꯧꯖꯔꯦ ꯇꯧꯕꯅꯦ꯫ ꯍꯥꯟꯅ ꯖꯣꯏꯟ ꯇꯧꯔꯗꯤ ꯅꯪꯅ ꯑꯦꯛꯁ ꯁꯥꯔꯚꯤꯁꯃꯦꯟꯒꯤ ꯑꯝꯇ ꯆꯪꯅꯤꯡꯉꯤꯅꯦ꯫ ꯃꯔꯛꯇ ꯗ꯭ꯌꯨꯇꯤ ꯑꯦꯛꯁ ꯁꯥꯔꯚꯤꯁꯃꯦꯟꯒꯤ ꯑꯃ कल्लू बल्लू भैया, भागते भागते थक गए होंगे, थोड़ा पानी पियो। 11 ꯃꯈꯥꯏ ꯇꯥꯔꯦ꯫ और thanks की कोई बात नहीं। बहुत अच्छा लगता है। वो तो अच्छा नहीं गया था। बात करना चाहते हैं। ꯑꯩꯅ ꯍꯥꯏꯗ꯭ꯔꯥ? करो, जल्दी करो। ꯈꯔ ꯉꯟ ꯉꯟ ꯊꯤꯌꯣ, ꯅꯪꯗꯤ ꯇꯥꯕ ꯋꯥꯔꯝꯃꯅꯤ꯫ मैं फेल हो गया हूँ, इसीलिए प्रिंसिपल सर ने बुलाया। ꯇꯥꯕ ꯌꯥꯕ ꯁꯣꯝꯗ, ꯇꯥꯕ ꯌꯥꯕ ꯁ꯭ꯋꯥꯏ ꯍꯥꯞꯄꯤ, ꯇꯥꯕ ꯌꯥꯗꯕ ꯁꯣꯝ ꯁꯣꯝ꯫ ꯑꯗꯨꯗꯤ ꯑꯩꯅ ꯀꯥꯞꯄꯝꯃꯦ, ꯑꯩꯗꯤ ꯈꯪꯒꯅꯤ꯫ आपने मुझे बुलाया? हाँ? मंत्री जी, आप? मैंने ही तुम्हें यहाँ बुलाया है। ये है पुलिस कमिश्नर पौलाद सिंह। ꯑꯩ ꯀꯩꯝ ꯍꯥꯏꯔꯨꯒꯦ꯫ ꯑꯩꯅ ꯉꯝꯖꯕ ꯍꯥꯏꯔꯗꯤ꯫ इतनी बहादुरी के साथ उस महिला का पर्स वापस ले आए। ꯋꯥ ꯉꯥꯡꯉꯝꯃꯗꯧꯅꯦ ꯑꯩꯗꯤ꯫ ꯋꯥꯗꯣ ꯈꯨꯠ ꯊꯥꯡꯒꯠꯄ ꯖꯤꯟꯗꯥꯕꯥꯗ꯫ ꯑꯇꯩꯗꯤ प्रोग्राम के लिए जो आगे चलकर देश की रक्षा करेंगे। क्या तुम हो वो शेरदिल? ꯇꯨꯝꯅꯤꯡꯉꯦꯕ꯫ जी हाँ, ꯁꯥꯄꯣꯟ ꯂꯣꯏꯔꯒ ꯏꯕꯦꯝꯃ, ꯀꯣꯠꯁꯜꯂꯣ, ꯀꯣꯠꯁꯜꯂꯣ꯫ ꯏꯕꯦꯝꯃ, ꯈꯨꯠꯇꯣ ꯁꯥꯄꯣꯟ ꯂꯣꯏꯔꯒ ꯍꯥꯝꯗꯣꯛꯑꯣ ꯑꯗꯨꯗꯤ꯫ कल सुबह 6 बजे घनघोर जंगल पहुंच जाना। ꯑꯩꯁꯨ ꯃꯊꯪ ꯆꯍꯤꯗꯗꯤ अपना पेपर तो लेते जाओ। साथ में तो डब्बा गोल है। ꯔꯅꯥ, ꯔꯅꯥ, ꯅꯪꯁꯨ ꯇꯧꯈꯤꯕꯅꯤꯗ ꯁꯨꯃꯥꯏꯅ꯫ ꯑꯁ, ꯋꯥꯔꯤꯗꯣ ꯑꯩꯈꯣꯏ ꯇꯟꯕꯨ ꯇꯜꯂꯦꯗ꯫ ꯑꯗꯨꯒ ꯅꯪꯁꯨ ꯑꯩꯈꯣꯏ ꯇꯧꯔꯛꯈꯤꯗ꯭ꯔꯥ ꯈꯪꯗꯦꯅꯦ, ꯐꯪꯉꯛꯈꯤꯗ꯭ꯔꯥ ꯈꯪꯗꯦ꯫ ꯑꯦ, ꯅꯪꯗꯤ ꯇꯧꯔꯛꯑꯔꯣꯏ꯫ ꯅꯪ ꯑꯩꯗꯤ ꯁꯨꯡꯇꯧ ꯇꯧꯔꯛꯑꯔꯣꯏꯗ꯫ ꯋꯥꯔꯤ ꯇꯥꯍꯧꯕ꯭ꯔꯥ? ꯁꯝꯅ ꯍꯧꯖꯤꯛꯀꯤꯗꯣ꯫ ꯁꯤꯒꯁꯤꯒꯤ ꯇꯥꯟꯖꯥ ꯑꯃꯗ ꯌꯦꯡꯁꯜꯂꯤ꯫ ꯀꯣ? ꯁꯤꯒꯁꯤꯗ ꯌꯥꯝ ꯒꯣꯁ ꯉꯥꯡꯕꯁꯦ ꯑꯝꯇꯪ ꯌꯦꯡꯒꯦ ꯈꯜꯂꯤ꯫ ꯃꯤ ꯃꯔꯣꯜ ꯑꯣꯜꯂꯛꯄꯗ ꯑꯩꯗꯤ ꯁꯤꯗꯣꯔꯁꯨ ꯑꯗꯨꯝ ꯐꯨꯕꯗ꯫ ꯑꯩꯅ ꯉꯁꯥꯏ ꯅꯍꯥꯟ ꯌꯥꯝ ꯅꯣꯛꯅꯤꯡꯕ ꯑꯃ ꯂꯩꯌꯦ꯫ ꯑꯩꯈꯣꯏꯅ 11, 12 ꯇꯥꯔꯛꯄꯗ ꯌꯨꯝꯗ ꯐꯣꯟ ꯇꯧꯕꯁꯦ ꯑꯝꯇ ꯄꯥꯏꯒꯦ ꯈꯣꯠꯀꯦ ꯀꯥꯏꯅ ꯌꯥꯗꯦ ꯅꯠꯇ꯭ꯔꯥ? ꯅꯍꯥꯟ ꯐꯣꯟ ꯇꯧꯁꯜꯂꯛꯑꯦ, ꯑꯁ, ꯇꯥꯅꯧ, ꯅꯅꯥꯎꯄꯤꯅ ꯆꯩꯔꯅꯤ ꯀꯥꯏ꯫ ꯍꯧꯔꯛꯏꯕ꯫ ꯋꯥꯈꯜꯁꯦ ꯈꯔ ꯊꯦꯡꯅ ꯀꯩꯅꯣꯗꯨꯗꯤ ꯑꯩ ꯅꯪ ꯋꯥꯔꯤ ꯂꯣꯏ ꯇꯝꯊꯣꯛꯈ꯭ꯔꯦ ꯑꯩꯅ꯫ ꯑꯩꯁꯦ ꯈꯪꯗꯦꯗ, ꯀꯔꯝ ꯀꯥꯟ ꯁꯤꯔꯀꯥꯟꯗꯗꯤ ꯈꯜꯂꯛꯑꯅꯤ ꯑꯗꯨꯏ ꯋꯥꯈꯜꯁꯦ꯫ ꯑꯗꯣ ꯍꯧꯖꯤꯛ ꯐꯥꯎꯗꯤ ꯑꯩ ꯈꯜꯂꯤ꯫ ꯌꯥꯝ ꯁꯤꯔꯀꯥꯟꯗꯗꯤ ꯀꯩꯅꯣ꯫ ꯑꯣꯖꯥ꯫ ꯍꯧꯒꯠꯂꯣ, ꯑꯩꯗꯤ ꯉꯁꯥꯏ ꯌꯥꯝ ꯑꯩꯈꯣꯏ ꯂꯝꯕꯤꯅꯤ ꯅꯪ ꯂꯩꯔꯤꯗꯣ꯫ ꯅꯪ ꯐꯣꯟ ꯂꯥꯛꯑꯝꯃꯦ꯫ ꯍꯧꯒꯠꯂꯣ, ꯑꯩ ꯍꯧꯒꯠꯂꯣ ꯍꯥꯏ ꯇꯧꯁꯦꯒꯦ꯫ ꯃꯍꯧꯁꯥꯅ ꯄꯨꯔꯣꯏ ꯀꯥꯏꯅꯀꯣ ꯅꯍꯥꯟꯁꯦ꯫ ꯃꯆꯥꯅꯨꯄꯤꯒꯤ ꯆꯨꯔꯥꯀꯣꯔꯣꯟ ꯅꯨꯃꯤꯠꯇ꯫ ꯌꯥꯗꯦꯕ꯫ ꯑꯩ ꯄꯥꯝꯗꯦꯕ꯫ ꯑꯩꯈꯣꯏ ꯃꯧ ꯌꯥꯝꯃꯤ, ꯃꯧ ꯌꯥꯝꯃꯤ꯫ ꯑꯩ ꯇꯩꯊꯣꯛꯑꯦ꯫ ꯍꯥꯎꯔꯦ, ꯍꯥꯎꯔꯦ, ꯐꯖ ꯍꯥꯎꯔꯦ꯫ ꯄꯥꯟ ꯏꯔꯣꯟꯕꯅꯤ ꯈꯨꯍꯥꯎ ꯑꯃ꯫ ꯍꯥꯎꯔꯦ꯫ ꯏꯁ, ꯀꯣꯛꯅ ꯑꯃ ꯀꯣꯛ ꯆꯤꯛꯏ꯫ 43 ꯃꯦꯝꯕꯔ꯫ ꯀꯣꯛ ꯆꯤꯛꯄ करता है, माथा खराब करता है। ꯍꯥꯏ꯫ ꯂꯥꯎ, ꯍꯥꯏ ꯇꯧꯁꯤ ꯂꯥꯎ꯫ ꯅꯆꯟ ꯑꯝꯇ ꯆꯪꯉꯣ꯫ ꯄꯤꯁꯛꯇꯣ ꯀꯞꯈꯔꯦ꯫ ꯊꯣꯛꯏꯁꯤꯅ ꯁꯤꯌꯥꯔꯣ ꯀꯩꯅꯣ? ꯏꯆꯤꯟ ꯏꯅꯥꯎ ꯃꯌꯥꯝ ꯂꯥꯏꯚ ꯁꯤꯌꯥꯔ ꯇꯧꯊꯣꯛꯄꯤꯌꯨ꯫ ꯊꯥꯛ, ꯊꯥꯛ, ꯊꯥꯛ꯫ ꯀꯅꯥ ꯀꯅꯥ ꯂꯩ? ꯀꯣꯛꯁꯨ ꯆꯤꯛꯂꯤ, ꯑꯩꯒꯤ ꯀꯣꯛꯁꯨ ꯆꯤꯛꯂꯤ, ꯁꯤꯒ ꯌꯥꯝꯅ ꯆꯤꯛꯂꯤ꯫ ꯂꯥ, ꯍꯥꯏ ꯇꯧꯁꯤ ꯂꯥꯎ꯫ ꯆꯥꯛ ꯆꯥꯔꯝꯕꯅꯤ ꯏꯆꯤꯟ ꯏꯅꯥꯎ ꯃꯌꯥꯝ, ꯆꯥꯛ ꯆꯥꯔꯝꯃꯤꯕ꯫ ꯃꯌꯥꯝꯒ ꯋꯥꯔꯤ ꯁꯥꯟꯅ ꯁꯥꯟꯅ ꯆꯥꯛ ꯆꯥꯔꯝꯃꯤꯕ꯫ ꯂꯥꯏꯚ ꯊꯥꯗꯣꯛꯑꯒ ꯍꯧꯖꯤꯛ ꯃꯊꯪ ꯃꯊꯪ ꯂꯥꯛꯑꯦ꯫ Number 1, roll number 1, roll number 2꯫ ꯍꯧꯖꯤꯛ ꯆꯥꯛ ꯆꯥ ꯂꯣꯏꯔꯦ꯫ ꯉꯥꯏꯍꯥꯛ ꯂꯩꯔꯒ ꯍꯜꯂꯅꯤ꯫ ꯂꯥꯎ, ꯐꯣꯟ ꯌꯦꯡꯁꯤ ꯂꯥꯎ꯫ ꯅꯪ ꯐꯣꯟꯗꯣ ꯀꯅꯥꯝꯇ ꯐꯣꯟ ꯇꯧꯒꯦ ꯄꯤꯔꯣꯗ꯫ ꯐꯣꯟ ꯑꯃꯈꯛ ꯇꯧꯒꯦꯗꯣ ꯄꯤꯔꯣ꯫ ꯑꯩ ꯃꯦꯠꯂꯨ ꯅꯝꯕꯔ ꯍꯥꯏꯔꯛꯀꯦ꯫ 9706꯫ 97꯫ ꯔꯣꯖꯤꯇꯥ꯫ ꯅꯦ ꯁꯣꯅꯤꯌꯥ꯫ ꯍꯥ? 9706 124 664꯫ ꯈꯪꯂꯕꯣ? 664꯫ ꯈꯪꯂꯕꯣ? ꯂꯥ, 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 ꯃꯆꯥ ꯊꯣꯏꯕꯤ, ꯂꯥ, ꯂꯥ꯫ ꯂꯥ, ꯃꯥꯕꯣꯛ ꯂꯥ, ꯃꯥꯕꯣꯛ ꯂꯥ꯫ ꯖꯥꯔ ꯑꯝꯇ ꯂꯧꯊꯣꯛꯈꯣ꯫ 97061240 ꯇꯧꯁꯜꯂꯣ꯫ ꯍꯦꯜꯂꯣ ꯍꯥꯏꯔꯣ꯫ ꯆꯪꯉꯦ, ꯆꯪꯉꯦ, ꯏꯇꯥ ꯆꯪꯉꯦ, ꯏꯇꯥ ꯆꯪꯉꯦ꯫ ꯏꯇꯥ ꯂꯥꯛꯀꯅꯤ ꯍꯥꯏꯗ꯭ꯔꯥ? ꯏꯇꯥ꯫ ꯑꯁ, ꯑꯩꯈꯣꯏꯗꯤ ꯃꯁꯝꯁꯦ ꯑꯩꯅ, ꯏꯕꯦꯝꯃ, ꯅꯪꯒꯤ ꯅꯁꯝꯁꯦ ꯀꯛꯊꯠꯂꯒ ꯕꯣꯕꯣꯛꯇ ꯍꯥꯞꯀꯦ꯫ ꯌꯥꯔꯣꯏ, ꯌꯥꯔꯣꯏ꯫ ꯌꯥꯔꯣꯏ, ꯌꯥꯔꯣꯏ꯫ ꯃꯥ ꯍꯥꯏꯕ? ꯑꯩꯅ ꯃꯥꯏ ꯃꯁꯝꯁꯦ ꯕꯣꯕꯣꯛꯇ ꯍꯥꯞꯆꯔꯒꯦ ꯍꯥꯏꯔꯨꯕ꯫ ꯑꯩꯈꯣꯏꯒꯤ ꯁꯛ ꯐꯖꯕꯤ ꯂꯥꯛꯑꯦ꯫ ꯌꯥꯔꯣꯏ, ꯌꯥꯔꯣꯏ, ꯕꯣꯕꯣꯛꯇ ꯁꯛ ꯐꯖꯕꯤ ꯂꯥꯛꯑꯦ꯫ ꯍꯦꯜꯂꯣ꯫ ꯍꯦꯜꯂꯣ꯫ ꯍꯤꯞꯄꯕꯣ? ꯐꯨꯔꯤꯠ ꯊꯥꯕ ꯂꯤꯠꯁꯤꯜꯂꯣ꯫ ꯀꯔꯤ? ꯀꯩ ꯌꯦꯡꯉꯝꯃꯤꯅꯦ ꯍꯥꯏꯅꯣ? ꯑꯩꯈꯣꯏ ꯌꯨꯇꯨꯕ ꯂꯥꯏꯚ ꯐꯪꯗ꯭ꯔꯣ ꯅꯪ? ꯆꯥꯛ ꯆꯥꯔꯤꯉꯩꯗ ꯊꯥꯔꯝꯃꯤꯅꯦ, ꯑꯃ ꯁꯨꯡꯆꯪ ꯆꯪꯉꯛꯇꯦꯅ꯫ ꯊꯝꯃꯣ꯫ ꯁꯦ, ꯑꯩꯈꯣꯏꯒꯤ ꯏꯇꯥ, ꯏꯇꯥ ꯀꯧ, ꯃꯥ ꯍꯧꯖꯤꯛ ꯏꯇꯥ ꯀ ꯅꯠꯇꯦ꯫ ꯄꯤꯊꯣꯛ, ꯄꯤꯊꯣꯛ, ꯉꯥꯛꯇꯪ ꯄꯤꯊꯣꯛ꯫ ꯏꯇꯥ ꯊꯥꯕꯜ ꯆꯣꯡꯁꯤ ꯂꯥꯎ꯫ ꯁꯦ, ꯁꯦ, ꯁꯦ꯫ ꯁꯦ, ꯊꯥꯕꯜ ꯆꯣꯡꯉꯣ, ꯊꯥꯕꯜ ꯆꯣꯡꯉꯣ꯫ ꯊꯥꯕꯜ ꯆꯣꯡꯉꯣꯁꯦ꯫ ꯑꯁ, ꯊꯥꯕꯜ ꯍꯧꯗꯣꯔꯦ꯫ ꯑꯗꯨ ꯑꯩꯈꯣꯏ ꯍꯩꯌꯦ꯫ ꯑꯩꯈꯣꯏꯁꯨ, ꯑꯩꯈꯣꯏ ꯏꯇꯥꯁꯨ ꯍꯩ꯫ ꯑꯩꯈꯣꯏ ꯏꯇꯥꯁꯨ ꯍꯩ꯫ ꯑꯩꯈꯣꯏ ꯃꯆꯥ ꯊꯣꯏꯕꯤꯁꯨ ꯍꯩꯀꯣ꯫ ꯇꯨꯝ ꯍꯧꯒꯠꯂꯛꯄꯩ ꯉꯥꯛꯇꯪ ꯇꯟꯖꯔꯤꯅꯤꯀꯣ꯫ ꯍꯥꯏ ꯇꯧ꯫ ꯍꯥꯏ ꯇꯧ꯫ ꯍꯥꯏ꯫ ꯎꯪꯉꯤ ꯃꯥ ꯍꯧꯖꯤꯛ ꯉꯥꯛꯇꯪ꯫ ꯐꯣꯟꯗ ꯃꯥ ꯊꯣꯛꯂꯛꯄꯁꯤꯗꯤ ꯀꯣꯠꯄꯁꯤꯗꯤ ꯀꯩꯅꯣ ꯈꯜꯂꯤꯕ ꯑꯩꯁꯦ꯫ ꯏꯇꯥ ꯂꯥꯛꯏꯀꯣ, ꯏꯁ, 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 ꯇꯨ꯫ ꯉꯁꯥꯏꯒꯤ ꯎꯗꯕ꯭ꯔꯥ? ꯏꯇꯥ ꯑꯅꯤ꯫ ꯁꯦ, ꯅꯨꯡꯁꯤꯕꯤꯅ ꯇꯧꯁꯜꯂꯣ, ꯏꯇꯥ꯫ ꯍꯦꯟꯁꯦꯛ ꯇꯧ, ꯍꯦꯟꯁꯦꯛ ꯇꯧ, ꯍꯦꯟꯁꯦꯛ, ꯍꯦꯟꯁꯦꯛ, ꯍꯦꯟꯁꯦꯛ꯫ ꯍꯦꯟꯁꯦꯛ ꯇꯧꯔꯣ, ꯍꯦꯟꯁꯦꯛ ꯇꯧꯔꯣ꯫ ꯍꯦꯟꯁꯦꯛ꯫ ꯂꯥꯎ, ꯂꯥꯎ꯫ ꯏꯇꯥ, ꯏꯇꯥꯗꯤ ꯍꯦꯟꯁꯦꯛ ꯇꯧꯅꯒꯗꯕꯅꯤ꯫ ꯁꯦ, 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 ꯃꯆꯥ ꯊꯣꯏꯕꯤ ꯀꯅꯥꯅꯣ ꯌꯦꯡꯉꯣ ꯑꯗꯨ꯫ ꯍꯦꯟꯁꯦꯛ ꯇꯧꯅꯔꯣ꯫ ꯀꯅꯥꯅꯣ ꯌꯦꯡꯉꯣ꯫ ꯔꯥꯙꯦꯅ ꯁꯦ, ꯔꯥꯙꯦꯅ꯫ ꯏꯇꯥ, ꯅꯪꯒꯤꯗꯨ ꯄꯤꯔꯣ꯫ ꯏꯇꯥ, ꯅꯪꯒꯤꯗꯨ ꯄꯤꯔꯣ꯫ ꯁꯦ, ꯏꯇꯥ ꯑꯅꯤ ꯎꯅꯔꯤ, ꯏꯇꯥ ꯑꯅꯤ꯫ ꯏꯇꯥ ꯑꯃꯁꯤ ꯏꯀꯥꯏꯔ ꯃꯥꯜꯂꯦ꯫ ꯏꯇꯥ ꯏꯀꯥꯏꯕꯤ ꯉꯥꯛꯇ ꯉꯥꯏꯔꯦ꯫ ꯏꯇꯥ, ꯏꯇꯥ꯫ ꯏꯇꯥ꯫ ꯂꯣꯏꯕꯗꯗꯤ ꯃꯣꯏ ꯑꯅꯤ ꯁꯤꯛꯅꯗꯧꯒꯤꯒ, ꯁꯤꯛꯅꯗꯧꯒꯤ ꯍꯧꯖꯤꯛꯅ ꯐꯨꯅꯗꯧꯒꯤꯒ ꯇꯧ, ꯁꯨꯝ ꯀꯩꯅꯣ ꯇꯧꯗ꯭ꯔꯦ, ꯇꯨꯝꯃꯨꯕꯒꯤ꯫ ꯇꯨꯝꯃꯨꯕꯩ ꯇꯔꯪ ꯆꯠꯂꯦ ꯑꯃꯁꯨ꯫ ꯏꯇꯥꯖꯤ ꯀꯧꯔꯣ꯫ ꯏꯇꯥ ꯑꯝꯇ ꯀꯧꯔꯣ꯫ सर में दर्द है। ꯏꯇꯥ꯫ ꯅꯪꯁꯨ ꯀꯧꯔꯣ꯫ ꯅꯪꯁꯨ ꯏꯇꯥ ꯍꯦꯟꯁꯦꯛ ꯇꯧꯅꯔꯁꯦ, ꯍꯦꯟꯁꯦꯛ꯫ ꯍꯦꯟꯁꯦꯛ꯫ ꯋꯥꯎ꯫ ꯈꯤꯇꯪ ꯅꯣꯛꯄ ꯍꯧꯔꯕ? ꯃꯄꯨꯝ ꯅꯣꯛꯎꯗꯅ꯫ ꯍꯥꯏ ꯐꯥꯏꯚ ꯇꯧ꯫ ꯍꯥꯏ ꯐꯥꯏꯚ, ꯍꯥꯏ ꯐꯥꯏꯚ ꯇꯧ꯫ ꯍꯥꯏ ꯐꯥꯏꯚ, ꯍꯥꯏ ꯐꯥꯏꯚ꯫ ꯃꯆꯥ ꯊꯣꯏꯕꯤ ꯇꯨꯝ ꯍꯧꯒꯠꯂꯛꯄꯩ ꯇꯜꯂꯤꯀꯣ꯫ ꯍꯥꯏ ꯐꯥꯏꯚ, ꯍꯥꯏ ꯐꯥꯏꯚ, ꯍꯥꯏ ꯐꯥꯏꯚ, ꯍꯥꯏ ꯐꯥꯏꯚ꯫ ꯃꯆꯥ ꯊꯣꯏꯕꯤ ꯇꯨꯝ ꯍꯧꯒꯠꯂꯛꯄꯩ ꯇꯜꯂꯤ꯫ ꯂꯥ ꯄꯝꯒꯦ ꯂꯥ꯫ ꯃꯃꯣ ꯄꯝꯒꯦ ꯂꯥ꯫ ꯂꯥ꯫ ꯇꯜꯂꯤꯗ ꯇꯨꯝ ꯍꯧꯒꯠꯂꯛꯄꯒꯤ꯫ ꯁꯦ, ꯑꯩꯈꯣꯏꯗꯤ ꯁꯦ, ꯁꯤꯗ ꯍꯥꯏ ꯍꯥꯏ ꯇꯧ꯫ ꯑꯩꯈꯣꯏꯒꯤ ꯁꯤꯒ ꯃꯣꯝ